ꯃꯇꯝ ꯁꯥꯡꯅ ꯐꯤꯕꯝ ꯁꯣꯛꯅ ꯂꯩꯔꯕ ꯀꯤꯂꯣꯃꯤꯇꯔ 2.65 ꯁꯥꯡꯕ ꯇꯥꯛꯌꯦꯜ ꯂꯨꯀ꯭ꯔꯥꯝ ꯂꯩꯔꯛ ꯂꯝꯕꯤ ꯉꯁꯤꯗꯒꯤ ꯄꯥꯠꯁꯣꯏ ACꯒꯤ MLA ꯁꯥꯄꯝ ꯀꯨꯟꯖꯀꯤꯁꯣꯔꯅ ꯊꯧꯗꯥꯡ ꯂꯧꯗꯨꯅ ꯁꯦꯝꯖꯤꯟꯕ ꯍꯧꯈ꯭ꯔꯦ꯫ ꯅꯣꯡꯖꯨ ꯅꯨꯡꯁꯥꯅ ꯑꯌꯦꯠꯄ ꯄꯤꯔꯛꯇ꯭ꯔꯕꯗꯤ ꯁꯦꯞꯇꯦꯝꯕꯔ ꯊꯥꯒꯤ ꯑꯔꯣꯏꯕ ꯐꯥꯎꯕꯗ ꯂꯝꯕꯤ ꯑꯁꯤ ꯁꯦꯝꯕ ꯂꯣꯏꯁꯤꯟꯒꯅꯤ ꯍꯥꯏꯅ MLA ꯁꯥꯄꯝ ꯀꯨꯟꯖꯀꯤꯁꯣꯔꯅ ꯐꯣꯡꯗꯣꯛꯈ꯭ꯔꯦ꯫ ꯂꯝꯕꯤ ꯁꯦꯝꯕ ꯍꯧꯈꯤꯕ ꯑꯗꯨꯒ ꯃꯔꯤ ꯂꯩꯅꯅ MLA ꯃꯁꯥ ꯌꯥꯎꯅ ꯆꯠꯈꯤꯕ ꯌꯦꯡꯁꯤꯟ ꯈꯣꯡꯆꯠ ꯑꯗꯨꯒ ꯃꯔꯤ ꯂꯩꯅꯅ MLA ꯁꯥꯄꯝ ꯀꯨꯟꯖꯀꯤꯁꯣꯔꯅ ꯍꯥꯏ, ꯅꯥꯎꯔꯦꯝꯊꯣꯡ ꯑꯍꯟꯕꯤꯗꯒꯤ ꯍꯧꯔꯒ ꯇꯥꯛꯌꯦꯜ ꯑꯃꯗꯤ FCI ꯐꯥꯎꯗꯨꯅ ꯆꯠꯂꯒ ꯇꯤꯗꯤꯝ ꯔꯣꯗ ꯇꯥꯔꯤꯕ ꯂꯝꯕꯤ ꯑꯁꯤ ꯄꯤꯛꯆꯔꯕꯁꯨ ꯁ꯭ꯇꯦꯠ ꯑꯁꯤꯒꯤ ꯌꯥꯝꯅ ꯃꯔꯨꯑꯣꯏꯕ ꯒꯥꯔꯤ ꯃꯁꯤꯡ ꯌꯥꯝꯅ ꯆꯠꯄ ꯂꯝꯕꯤ ꯑꯃꯅꯤ꯫ ꯂꯝꯕꯤ ꯑꯁꯤꯗ ꯃꯔꯨꯑꯣꯏꯅ FCIꯒꯤ ꯃꯥꯜ ꯒꯥꯔꯤꯁꯤꯡ ꯐꯥꯎꯗꯨꯅ ꯆꯠꯂꯤ꯫ ꯂꯝꯕꯤ ꯑꯁꯤ ꯃꯃꯥꯡꯗꯁꯨ ꯀꯌꯥꯔꯛ ꯍꯟꯅ ꯁꯦꯝꯈ꯭ꯔꯦ, ꯑꯗꯨꯕꯨ ꯂꯝꯕꯤ ꯑꯁꯤꯗ ꯊꯧꯔꯤꯕ ꯍꯦꯚꯤ ꯂꯣꯗ ꯒꯥꯔꯤꯁꯤꯡ ꯑꯃꯗꯤ ꯍꯟꯗꯛ ꯂꯥꯛꯈꯤꯕ ꯏꯁꯤꯡ ꯏꯆꯥꯎꯅ ꯃꯔꯝ ꯑꯣꯏꯔꯒ ꯂꯝꯕꯤ ꯑꯁꯤꯒꯤ ꯐꯤꯕꯝ ꯑꯗꯨꯛꯀꯤ ꯃꯇꯤꯛ ꯐꯤꯕꯝ ꯁꯣꯛꯂꯦ꯫ ꯂꯝꯕꯤꯒꯤ ꯐꯤꯕꯝ ꯑꯁꯤ ꯌꯦꯡꯂꯒ ꯇꯉꯥꯏ ꯐꯗꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯄꯥꯎꯇꯥꯛ ꯃꯈꯥꯗ ꯀꯤꯂꯣꯃꯤꯇꯔ 2.65 ꯁꯥꯡꯕ ꯂꯝꯕꯤ ꯑꯁꯤ ꯅꯣꯡ ꯍꯥꯡꯂꯤꯉꯩ ꯃꯇꯝ ꯑꯁꯤꯗ ꯋꯥꯔ ꯐꯨꯇꯤꯡꯗ ꯁꯦꯞꯇꯦꯝꯕꯔ ꯊꯥ ꯑꯁꯤꯒꯤ ꯃꯅꯨꯡꯗ ꯂꯣꯏꯁꯤꯟꯅꯕ ꯄꯥꯟꯗꯝ ꯊꯝꯂꯤ꯫ ꯂꯝꯕꯤ ꯑꯁꯤ ꯀꯥ ꯍꯦꯟꯅ ꯁꯣꯛꯆꯤꯜꯂꯛꯄꯒꯤ ꯃꯔꯝ ꯑꯃꯅ ꯂꯝꯕꯤ ꯑꯁꯤꯒꯤ ꯅꯥꯛ ꯌꯦꯠꯇ ꯂꯩꯔꯤꯕ ꯏꯆꯤꯜ ꯏꯅꯥꯎꯁꯤꯡꯅ ꯂꯝꯕꯤꯒꯤ ꯗ꯭ꯔꯦꯟ ꯃꯊꯛꯇ ꯀꯟꯁꯇ꯭ꯔꯛꯁꯟ ꯁ꯭ꯇ꯭ꯔꯛꯆꯔ ꯁꯥꯖꯤꯜꯂꯛꯄ ꯀꯌꯥ ꯊꯦꯡꯅꯔꯦ꯫ ꯃꯁꯤꯅ ꯃꯔꯝ ꯑꯣꯏꯔꯒ ꯅꯣꯡ ꯇꯥꯔꯛꯄ ꯃꯇꯝꯗ ꯏꯁꯤꯡ ꯆꯦꯟꯈꯤꯅꯕ ꯏꯔꯝ ꯐꯨꯝꯖꯤꯟꯈꯤꯗꯨꯅ ꯂꯝꯕꯤꯒꯤ ꯀꯨꯠꯊꯕ ꯖꯒꯥꯁꯤꯡꯗ ꯏꯁꯤꯡ ꯇꯨꯡꯁꯤꯟꯗꯨꯅ ꯂꯝꯕꯤ ꯑꯁꯤ ꯁꯣꯛꯆꯤꯜꯂꯛꯄꯒꯤ ꯃꯔꯝ ꯑꯃ ꯑꯣꯏꯔꯦ꯫ ꯃꯔꯝ ꯑꯗꯨꯅ ꯂꯝꯕꯤ ꯑꯁꯤꯒꯤ ꯅꯥꯛ ꯌꯦꯠꯇ ꯂꯩꯔꯤꯕ ꯏꯆꯤꯜ ꯏꯅꯥꯎꯁꯤꯡꯅ ꯏꯁꯥ ꯏꯁꯥꯅ ꯈꯪꯅ ꯗ꯭ꯔꯦꯟ ꯃꯊꯛꯇ ꯀꯟꯁꯇ꯭ꯔꯛꯁꯟ ꯁ꯭ꯇ꯭ꯔꯛꯆꯔ ꯁꯥꯖꯤꯜꯂꯤꯕꯁꯤꯡ ꯑꯁꯤ ꯂꯧꯊꯣꯛꯄꯤꯌꯨ ꯍꯥꯏꯅ ꯃꯍꯥꯛꯅ ꯃꯈꯥ ꯇꯥꯈꯤ꯫ ꯗ꯭ꯔꯦꯟꯗꯒꯤꯅ ꯗ꯭ꯔꯦꯟ ꯐꯥꯎꯁꯦ ꯃꯁꯜ ꯂꯩꯕ ꯖꯒꯥꯁꯤꯡꯁꯤꯗꯤ ꯇꯁꯦꯡꯅ ꯄꯣꯠ ꯆꯩ ꯊꯝꯕ ꯈꯣꯠꯄ, ꯑꯗꯒꯤ ꯗ꯭ꯔꯦꯟ ꯃꯊꯛꯇ ꯁꯥꯒꯠꯂꯤꯁꯦ, ꯁꯤ ꯎꯕꯤꯔꯨꯁꯦ, ꯇꯧꯔꯤ ꯃꯌꯥꯝꯁꯦ꯫ ꯃꯁꯤ ꯍꯦꯛꯇ ꯀꯔꯤ ꯍꯥꯏꯅꯤ, ꯂꯅꯥꯏ ꯄ꯭ꯔꯣꯄꯔꯇꯤꯅ ꯇꯧꯕꯁꯦ ꯇꯧꯕꯤꯔꯅꯨꯕ꯫ ꯑꯗꯨꯅ ꯀꯩꯗ ꯇꯥꯟꯅꯔꯒꯦ? ꯑꯁꯣꯝ ꯅꯥꯀꯟꯗ ꯋꯥꯡ ꯂꯩꯔꯦ꯫ ꯁꯤꯁꯨ ꯁꯣꯝꯗ ꯗ꯭ꯔꯦꯟ ꯌꯥꯎꯗ꯭ꯔꯦ꯫ ꯃꯁꯥꯅ ꯏꯁꯤꯡꯗꯨ ꯁꯤ ꯁꯨꯝ ꯂꯩꯇꯥꯕꯅꯦ꯫ ꯑꯗꯨꯗꯤ ꯌꯥꯝ ꯀꯨꯏꯅ ꯁꯨꯝ ꯇꯨꯡꯁꯤꯜꯂꯗꯤ ꯀꯣꯏꯂꯥꯁꯦ ꯃꯁꯥꯅ ꯑꯗꯨꯝ ꯏꯁꯤꯡꯒꯗꯤ ꯌꯥꯅꯗꯕꯅꯦ, ꯑꯗꯨꯝ ꯃꯁꯥꯅ ꯗꯦꯃꯦꯖ ꯇꯧꯅꯦꯕ꯫ ꯉꯁꯤꯁꯤ ꯁ꯭ꯇꯥꯔꯇꯤꯡ ꯑꯣꯐ the ꯗꯦꯅꯦꯕ, ꯔꯣꯗꯁꯤ ꯁꯦꯝꯕꯒꯤ ꯁ꯭ꯇꯥꯔꯇꯤꯡꯅꯦꯕ꯫ ꯕꯠ ꯅꯣꯡ ꯇꯥꯕꯤꯗ꯭ꯔꯕ, ꯑꯗꯨꯒ ꯃꯈꯥ ꯇꯥꯅ ꯗꯤꯁꯇꯔꯕꯦꯟꯁ ꯂꯥꯛꯇ꯭ꯔꯒꯗꯤ, it will be completed up to the premise completing road within September.